CRPF ꯑꯃ ꯊꯧꯔꯤ ꯌꯥꯜꯂꯒ ꯁꯤꯔꯝꯂꯦ꯫ ꯄꯥꯠꯁꯣꯏ ꯄꯨꯂꯤꯁ ꯁ꯭ꯇꯦꯁꯟꯒꯤ ꯅ꯭ꯌꯨ ꯀꯩꯊꯦꯜꯃꯥꯟꯕꯤ ꯑꯥꯁ꯭ꯔꯝꯗ ꯃꯊꯧ ꯇꯧꯗꯨꯅ ꯂꯩꯕ CRPF person ꯑꯃ ꯃꯍꯥꯛꯅ ꯗ꯭ꯌꯨꯇꯤ ꯇꯧꯔꯤꯕ ꯁꯟꯇ꯭ꯔꯤ ꯄꯣꯁ ꯑꯗꯨꯒꯤ ꯃꯅꯥꯛꯇ ꯍꯧꯕ ꯎ ꯑꯃꯗ ꯃꯍꯥꯛꯀꯤ ꯏꯟꯁꯥꯁ ꯔꯥꯏꯐꯜꯒꯤ ꯃꯔꯤꯅ ꯊꯧꯔꯤ ꯌꯥꯟꯗꯨꯅ ꯁꯤꯔꯝꯂꯦ ꯍꯥꯏꯔꯤ꯫ ꯂꯩꯈꯤꯗ꯭ꯔꯕ ꯃꯤꯑꯣꯏ ꯑꯗꯨ ꯃꯙ꯭ꯌ ꯄ꯭ꯔꯗꯦꯁꯀꯤ ꯁꯖꯥꯄꯨꯔ ꯗꯤꯁꯇ꯭ꯔꯤꯛꯀꯤ ꯃꯅꯨꯡ ꯆꯟꯕ ꯔꯥꯅꯤꯕꯗꯣꯠ ꯈꯨꯜꯗꯒꯤ ꯃꯣꯍꯤꯠ ꯁꯦꯟ, ꯆꯍꯤ 24 ꯀꯧꯏ ꯍꯥꯏꯔꯤ꯫ ꯑꯅꯧꯕ GST ꯕꯤꯜꯅ ꯃꯅꯤꯄꯨꯔꯗ ꯑꯋꯥꯕ ꯀꯌꯥ ꯃꯥꯌꯣꯛꯅꯔꯒꯅꯤ ꯍꯥꯏꯅ ꯐꯣꯡꯗꯣꯔꯛꯂꯤ꯫ ꯂꯩꯕꯥꯛ ꯑꯁꯤꯒꯤ ꯁ꯭ꯇꯦꯠꯁꯤꯡꯗꯒꯤ ꯁꯣꯠꯊꯗꯨꯅ ꯂꯩꯔꯤꯕ ꯃꯅꯤꯄꯨꯔꯒꯤ ꯏꯀꯣꯅꯣꯃꯤꯛ ꯑꯃꯗꯤ ꯏꯟꯐ꯭ꯔꯥꯁ꯭ꯇ꯭ꯔꯛꯆꯔ ꯀꯟꯗꯤꯁꯟ ꯑꯁꯤꯗ ꯉꯔꯥꯡ ꯅꯧꯅ ꯄꯥꯁ ꯇꯧꯈꯤꯕ GST bill ꯑꯁꯤꯅ ꯃꯔꯝ ꯑꯣꯏꯗꯨꯅ ꯃꯅꯤꯄꯨꯔꯗ ꯑꯍꯦꯟꯕ ꯑꯋꯥꯕ ꯈꯨꯗꯣꯡꯆꯥꯗꯕ ꯀꯌꯥ ꯃꯥꯌꯣꯛꯅꯔꯅꯤ ꯍꯥꯏꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯄ꯭ꯔꯁꯤꯗꯦꯟꯠ MLA K Meghachandra ꯁꯤꯡꯅ ꯐꯣꯡꯗꯣꯔꯛꯂꯤ꯫ K ꯃꯦꯘꯆꯟꯗ꯭ꯔꯅ ꯃꯍꯥꯛꯀꯤ ꯑꯣꯐꯤꯁꯤꯌꯦꯜ X ꯑꯦꯀꯥꯎꯟꯠꯇ ꯊꯥꯗꯣꯔꯛꯄ ꯋꯥꯔꯣꯜ ꯑꯃꯗ ꯍꯧꯈꯤꯕ ꯆꯍꯤ 8 ꯑꯁꯤꯗ ꯋꯥꯟ ꯁꯥꯏꯖ ꯐꯤꯠꯁ ꯑꯣꯜ ꯍꯥꯏꯕ ꯋꯥꯈꯜꯂꯣꯟꯗ ꯏꯟꯗꯤꯌꯥ ꯂꯩꯉꯥꯛꯅ ꯂꯩꯕꯥꯛ ꯑꯁꯤꯗ ꯑꯃꯠꯇ ꯑꯣꯏꯅ ꯆꯠꯅꯍꯜꯂꯤꯕ GST ꯑꯁꯤꯅ ꯑꯄꯤꯛꯄ ꯁ꯭ꯇꯦꯠ, ꯂꯦꯟꯂꯣꯛ ꯑꯃꯁꯨꯡ ꯍꯥꯟꯅꯗꯒꯤ ꯍꯧꯅ ꯁꯣꯁꯤꯌꯣ ꯏꯀꯣꯅꯣꯃꯤꯛꯇ ꯁꯣꯠꯊꯗꯨꯅ ꯂꯩꯔꯕ ꯃꯅꯤꯄꯨꯔꯒꯨꯝꯕ ꯁ꯭ꯇꯦꯠꯇ ꯑꯋꯥꯕ ꯆꯩꯊꯦꯡ ꯄꯤꯗꯨꯅ ꯂꯥꯛꯂꯤ꯫ ꯂꯝꯗꯝ ꯑꯁꯤꯒꯤ ꯂꯩꯖꯔꯤꯕ ꯑꯄꯤꯛꯄ ꯏꯟꯗꯁꯇ꯭ꯔꯤ, ꯑꯥꯔꯇꯤꯁꯤꯌꯥꯟ, ꯐꯥꯔꯃꯔ ꯀꯌꯥꯗꯒꯤ ꯇꯦꯛꯁ ꯈꯣꯝꯒꯠꯇꯅ ꯂꯥꯛꯈꯤꯕ ꯑꯗꯨ ꯑꯅꯧꯕ GST bill ꯑꯁꯤꯅ ꯅꯧꯅ ꯇꯦꯛꯁ ꯂꯧꯗꯨꯅ ꯆꯩꯊꯦꯡ ꯀꯌꯥ ꯄꯤꯔꯒꯅꯤ꯫ ꯑꯄꯤꯛꯄ ꯁꯦꯜ ꯊꯨꯝꯒꯤ ꯐꯤꯕꯝ ꯐꯠꯇꯕꯅ ꯂꯩꯔꯤꯕ ꯃꯅꯤꯄꯨꯔꯒꯨꯝꯕ ꯁ꯭ꯇꯦꯠꯁꯤꯡꯒꯤꯗꯃꯛ ꯆꯥꯟꯅꯕ GST bill ꯁꯦꯝꯕꯤꯌꯨ ꯍꯥꯏꯅꯁꯨ MLA K ꯃꯦꯘꯆꯟꯗ꯭ꯔꯅ ꯊꯥꯗꯣꯔꯛꯄ ꯋꯥꯔꯣꯜ ꯑꯗꯨꯅ ꯁꯦꯟꯇꯔ ꯑꯃꯗꯤ GST ꯀꯥꯎꯟꯁꯤꯜꯗ ꯇꯛꯁꯤꯟꯈ꯭ꯔꯦ꯫ ꯅꯥꯀꯜ ꯑꯃꯔꯣꯝꯗ, ꯔꯤꯍꯦꯕꯤꯂꯤꯇꯦꯁꯟꯒꯤꯗꯃꯛ ꯁꯨꯞꯅꯇꯒꯤ ꯀ꯭ꯔꯣꯔ 500 ꯈꯛ ꯀꯥꯏꯊꯣꯛꯈꯤꯕ ꯁꯦꯟꯇꯔꯅ IDPꯁꯤꯡꯕꯨ ꯏꯀꯥꯏꯕ ꯄꯤꯕꯅꯤ, ꯑꯆꯧꯕ ꯏꯀꯣꯅꯣꯃꯤꯛ ꯄꯦꯀꯦꯖ ꯑꯃ ꯃꯊꯧ ꯇꯥꯏ ꯍꯥꯏꯅ MP ꯕꯤꯃꯣꯜꯅ ꯐꯣꯡꯗꯣꯛꯈ꯭ꯔꯦ꯫ ꯂꯣꯛ ꯁꯚꯥꯗ Manipur Goods and Service Tax Amendment Bill 2025 ꯑꯃꯗꯤ ꯃꯅꯤꯄꯨꯔ ꯑꯦꯄ꯭ꯔꯣꯄ꯭ꯔꯤꯌꯦꯁꯟ ꯕꯤꯜ 2025 ꯀꯔꯤꯒꯨꯝꯕ ꯃꯈꯜ ꯑꯃꯠꯇꯒꯤ ꯍꯤꯔꯝ ꯑꯁꯤꯒꯤ ꯃꯇꯥꯡꯗ ꯈꯟꯅꯕ ꯇꯧꯗꯨꯅ ꯄꯥꯁ ꯇꯧꯈꯤꯕ ꯁꯦꯟꯇꯔ ꯂꯩꯉꯥꯛꯀꯤ ꯑꯔꯥꯟꯕ ꯈꯣꯡꯊꯥꯡ ꯑꯃꯅꯤ꯫ ꯂꯩꯉꯥꯛꯅ IDPꯁꯤꯡꯕꯨ ꯔꯤꯍꯦꯕꯤꯂꯤꯇꯦꯁꯟ ꯇꯧꯅꯕꯒꯤꯗꯃꯛꯇꯅꯤ ꯍꯥꯏꯗꯨꯅ ꯁꯨꯞꯅꯇꯪꯒꯤ ꯀ꯭ꯔꯣꯔ 500ꯒꯤ ꯁꯦꯟꯐꯝ ꯀꯥꯏꯊꯣꯛꯈꯤꯕ ꯑꯁꯤ ꯁꯦꯟꯇ꯭ꯔꯦꯜ ꯒꯚꯔꯟꯃꯦꯟꯠꯅ IDPꯁꯤꯡꯕꯨ ꯏꯀꯥꯏꯕ ꯄꯤꯕ ꯊꯧꯑꯣꯡ ꯑꯃꯅꯤ꯫ ꯃꯈꯣꯏꯒꯤꯗꯃꯛ ꯑꯍꯦꯟꯕ ꯃꯊꯧ ꯇꯥꯕ ꯏꯀꯣꯅꯣꯃꯤꯛ ꯄꯦꯀꯦꯖ ꯑꯃ ꯄꯤꯕ ꯃꯊꯧ ꯇꯥꯏ ꯍꯥꯏꯅ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ MP doctor Angomcha Bimol ꯑꯀꯣꯏꯖꯝꯅ ꯐꯣꯡꯗꯣꯛꯈ꯭ꯔꯦ꯫ ꯋꯥꯐꯝ ꯑꯁꯤ ꯅ꯭ꯌꯨꯁ ꯑꯦꯖꯦꯟꯁꯤ ꯗꯤ ꯏꯟꯗꯤꯌꯟ ꯑꯦꯛꯁꯄ꯭ꯔꯦꯁꯅ ꯑꯈꯟꯅꯅ ꯂꯧꯕ ꯏꯟꯇꯔꯚ꯭ꯌꯨ ꯑꯃꯗ ꯑꯃꯗ MP Bimol ꯑꯀꯣꯏꯖꯝꯅ ꯐꯣꯡꯗꯣꯛꯈꯤꯕꯅꯤ꯫ ꯏꯟꯇꯔꯚ꯭ꯌꯨ ꯑꯗꯨꯗ MP Bimol ꯑꯀꯣꯏꯖꯝꯅ ꯍꯥꯏ, ꯃꯅꯤꯄꯨꯔꯗ ꯍꯧꯖꯤꯛ ꯊꯣꯛꯂꯤꯕ ꯆꯍꯤ 2 ꯍꯦꯟꯖꯤꯜꯂꯛꯂꯕ ꯂꯣꯏꯁꯤꯟꯕ ꯉꯝꯗꯅ ꯂꯩꯔꯤꯕ ꯀ꯭ꯔꯥꯏꯁꯤꯁ ꯑꯁꯤꯅ ꯃꯅꯤꯄꯨꯔꯒꯤ ꯁꯦꯜ ꯊꯨꯝꯒꯤ ꯐꯤꯕꯝ ꯑꯗꯨꯛꯀꯤ ꯃꯇꯤꯛ ꯁꯣꯛꯆꯤꯟꯈꯤꯕ ꯑꯁꯤ ꯍꯥꯟꯅꯒ ꯃꯥꯟꯅꯅꯕ ꯍꯣꯠꯅꯕꯗ ꯆꯍꯤ ꯀꯌꯥ ꯆꯪꯒꯅꯤ ꯍꯥꯏꯅ ꯄꯥꯅꯔꯤꯉꯩ ꯌꯥꯝꯅ ꯃꯔꯨ ꯑꯣꯏꯕ ꯃꯅꯤꯄꯨꯔꯒꯤ ꯕꯖꯦꯠꯀꯤ ꯃꯇꯥꯡꯗ ꯈꯟꯅꯕ ꯇꯧꯗꯅ ꯂꯣꯛ ꯁꯚꯥꯗ ꯄꯥꯁ ꯇꯧꯈꯤꯕ ꯑꯁꯤ ꯌꯥꯝꯅ ꯂꯥꯏꯕꯛ ꯊꯤꯕ ꯑꯃꯅꯤ꯫ ꯁꯦꯟꯇ꯭ꯔꯦꯜ ꯒꯚꯔꯟꯃꯦꯟꯠꯀꯤ ꯃꯥꯏꯀꯩꯗꯒꯤ ꯀꯟꯁꯇꯤꯇ꯭ꯌꯨꯁꯅꯦꯜ ꯑꯃꯁꯨꯡ ꯃꯣꯔꯦꯜ ꯑꯣꯕ꯭ꯂꯤꯒꯦꯁꯟꯁꯤꯡꯕꯨ ꯊꯕꯛꯇ ꯑꯣꯟꯊꯣꯛꯅꯕ ꯍꯣꯠꯅꯕꯗ ꯁꯦꯟꯇ꯭ꯔꯦꯜ ꯒꯚꯔꯟꯃꯦꯟꯠꯀꯤ ꯃꯥꯏꯀꯩꯗꯒꯤ ꯃꯅꯤꯄꯨꯔꯗ ꯂꯩꯔꯤꯕ ꯃꯈꯣꯏꯒꯤ ꯄꯥꯔꯇꯤ ꯂꯤꯗꯔ ꯑꯃꯗꯤ MLAꯁꯤꯡꯒ ꯇꯥꯟꯅꯈꯤꯕ ꯂꯩꯕ꯭ꯔꯥ ꯍꯥꯏꯅꯁꯨ ꯃꯍꯥꯛꯅ ꯍꯪꯂꯛꯂꯤ꯫ ꯃꯅꯤꯄꯨꯔ ꯍꯥꯏꯔꯤꯕ ꯁ꯭ꯇꯦꯠ ꯑꯁꯤ ꯇꯥꯡꯖꯗꯨꯅ ꯍꯤꯡꯕ ꯁ꯭ꯇꯦꯠ ꯑꯃ ꯅꯠꯇꯦ꯫ ꯁ꯭ꯇꯦꯠ ꯑꯁꯤ ꯌꯨꯅꯤꯌꯟ ꯑꯣꯐ ꯏꯟꯗꯤꯌꯥꯒꯤ ꯀꯟꯁꯇꯤꯇ꯭ꯌꯨꯑꯦꯟꯠ ꯁ꯭ꯇꯦꯠ ꯑꯃꯅꯤ ꯍꯥꯏꯅ ꯐꯣꯡꯗꯣꯛꯂꯗꯨꯅ ꯂꯣꯛ ꯁꯚꯥꯗ ꯃꯅꯤꯄꯨꯔꯒꯤ ꯃꯇꯥꯡꯗ ꯄꯨꯊꯣꯔꯛꯈꯤꯕ ꯕꯤꯜꯁꯤꯡꯗ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟꯅ ꯑꯣꯄꯣꯖꯤꯁꯟꯒꯤ ꯃꯥꯏꯀꯩꯗꯒꯤ ꯍꯤꯔꯝ ꯑꯁꯤꯒꯤ ꯃꯇꯥꯡꯗ ꯈꯟꯅꯅꯤꯡꯕꯒꯤ ꯋꯥꯈꯜꯂꯣꯟ ꯂꯩꯇꯦ ꯍꯥꯏꯅ ꯑꯣꯄꯣꯖꯤꯁꯟꯗ ꯁꯤꯈꯤꯕ ꯃꯔꯥꯜ ꯑꯗꯨꯕꯨ ꯌꯥꯅꯤꯡꯗꯕ ꯐꯣꯡꯗꯣꯛꯂꯗꯨꯅ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟꯒꯤ ꯊꯧꯑꯣꯡ ꯑꯗꯨ ꯒꯝꯚꯤꯔꯒꯤ ꯃꯤꯠꯇꯒꯤ ꯄꯤ ꯆꯦꯟꯊꯕꯒꯨꯝ ꯇꯧꯁꯤꯟꯅꯕ ꯊꯧꯑꯣꯡ ꯑꯃꯅꯤ ꯍꯥꯏꯅꯁꯨ ꯐꯣꯡꯗꯣꯛꯈꯤ꯫ ꯂꯝꯕꯤ ꯁꯦꯝꯖꯤꯟꯗꯕ ꯈꯛꯇ ꯅꯠꯇꯅ ꯅꯣꯡꯃꯇ ꯂꯥꯛꯇꯨꯅ ꯌꯦꯡꯁꯤꯟꯗꯦ ꯍꯥꯏꯗꯨꯅ ꯀꯛꯆꯤꯡꯒꯤ MLA M Rameshwor boycott ꯇꯧꯔꯦ ꯍꯥꯏꯗꯨꯅ ꯂꯥꯎꯊꯣꯛꯈ꯭ꯔꯦ꯫ ꯁꯣꯔꯥ ꯏꯔꯦꯡꯕꯟ ꯂꯝꯈꯥꯏꯗꯒꯤ ꯏꯔꯦꯡꯕꯟ ꯐꯥꯎꯔꯒ ꯀꯛꯆꯤꯡ ꯇꯥꯔꯤꯕ ꯂꯝꯕꯤ ꯑꯁꯤ ꯆꯍꯤ ꯀꯌꯥ ꯁꯦꯝꯖꯤꯟꯕꯤꯗꯅ ꯊꯝꯂꯛꯄꯕꯨ ꯌꯥꯅꯤꯡꯗꯕ ꯐꯣꯡꯗꯣꯛꯂꯗꯨꯅ ꯂꯝꯕꯤ ꯄꯔꯤꯡ ꯑꯁꯤꯗ ꯍꯦꯚꯤ ꯚꯦꯍꯤꯀꯜꯁꯤꯡ ꯆꯠꯊꯣꯛ ꯆꯠꯁꯤꯟ ꯇꯧꯕ ꯃꯇꯝ ꯀꯛꯇꯅ ꯊꯤꯡꯕꯒꯤ ꯈꯣꯡꯖꯪ ꯑꯃꯨꯛ ꯍꯟꯅ ꯆꯪꯁꯤꯟꯕ ꯍꯧꯈꯤꯕꯒ ꯂꯣꯏꯅꯅ ꯃꯇꯝ ꯁꯥꯡꯅ ꯁꯦꯝꯖꯤꯟꯗꯕꯗꯒꯤ ꯐꯤꯕꯝ ꯁꯣꯛꯂꯕ ꯂꯝꯕꯤ ꯑꯁꯤ ꯀꯛꯆꯤꯡ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Mayanglambam ꯔꯥꯃꯦꯁꯣꯔꯅ ꯅꯣꯡꯃꯇ ꯌꯦꯡꯁꯤꯟꯕꯤꯗꯦ ꯑꯃꯁꯨꯡ ꯁꯦꯝꯖꯤꯟꯕꯤꯗꯦ ꯍꯥꯏꯅ MLA ꯑꯁꯤꯕꯨ ꯕꯣꯏꯀꯣꯠ ꯇꯧꯔꯦ ꯍꯥꯏꯅ ꯂꯥꯎꯊꯣꯛꯈ꯭ꯔꯦ꯫ ꯉꯔꯥꯡ ꯁꯣꯔꯥ ꯃꯅꯤꯡ ꯀꯔꯥꯟꯆꯤ ꯑꯦꯔꯤꯌꯥꯗ ꯂꯩꯔꯤꯕ ꯊꯣꯏꯕꯤꯄꯥꯠ ꯌꯨꯠ ꯄ꯭ꯔꯣꯒ꯭ꯔꯦꯁꯤꯚ ꯑꯦꯁꯣꯁꯤꯌꯦꯁꯟ, ꯅꯍꯥꯔꯣꯜ ꯌꯥꯏꯐ ꯊꯧꯔꯥꯡ ꯀ꯭ꯂꯕ ꯑꯃꯁꯨꯡ ꯁꯣꯔꯥ ꯋꯦꯁꯇꯔꯟ ꯁ꯭ꯄꯣꯔꯇꯤꯡ ꯌꯨꯠ ꯀ꯭ꯂꯕ ꯑꯍꯨꯝꯅ ꯄꯨꯟꯗꯨꯅ ꯁꯣꯔꯥ ꯃꯅꯤꯡ ꯀꯔꯥꯟꯆꯤ ꯗꯦꯕꯂꯞꯃꯦꯟꯠ ꯀꯃꯤꯇꯤꯅ ꯁꯣꯔꯥ ꯀꯔꯥꯟꯆꯤꯗ ꯆꯪꯁꯤꯟꯈꯤꯕ ꯈꯣꯡꯖꯪꯗ ꯀꯃꯤꯇꯤ ꯑꯁꯤꯒꯤ ꯖꯦꯅꯔꯦꯜ ꯁꯦꯀ꯭ꯔꯦꯇꯔꯤ ꯃꯀꯛꯃꯌꯨꯝ ꯔꯤꯁꯀꯤ ꯁꯍꯥꯅ ꯍꯥꯏ, NH 102ꯗꯒꯤ ꯁꯣꯔꯥ ꯃꯅꯤꯡ ꯀꯔꯥꯟꯆꯤ ꯑꯃꯁꯨꯡ ꯏꯔꯦꯡꯕꯟ ꯐꯥꯎꯔꯒ ꯀꯛꯆꯤꯡ ꯌꯧꯔꯒ ꯂꯝꯕꯤ ꯑꯁꯤꯒꯤ ꯐꯤꯕꯝ ꯑꯁꯨꯛꯀꯤ ꯃꯇꯤꯛ ꯁꯣꯛꯂꯦ꯫ ꯅꯣꯡ ꯆꯨꯔꯛꯄꯗ ꯀꯣꯝꯖꯥꯎ ꯉꯥꯛꯇ ꯉꯥꯏꯔꯦ, ꯅꯨꯡꯁꯥ ꯁꯥꯔꯒꯅ ꯎꯐꯨꯜꯅ ꯄꯤꯛ ꯊꯟꯗꯨꯅ ꯆꯠꯊꯣꯛ ꯆꯠꯁꯤꯟ ꯇꯧꯔꯤꯕ ꯃꯤꯌꯥꯝꯗ ꯈꯨꯗꯣꯡꯆꯥꯗꯕ ꯃꯥꯌꯣꯛꯅꯍꯜꯂꯦ꯫ ꯁ꯭ꯀꯨꯜ ꯆꯠꯄ ꯑꯉꯥꯡꯁꯤꯡ ꯂꯩꯈꯣꯝ ꯂꯩꯅꯥꯡ ꯃꯔꯛꯇ ꯇꯨꯁꯤꯟꯗꯨꯅ ꯁ꯭ꯀꯨꯜ ꯌꯧꯗꯅ ꯁꯣꯛꯂꯒ ꯍꯜꯂꯛꯄꯅ ꯀꯣꯡꯒꯣꯏꯅꯤ꯫ ꯃꯃꯥꯡ ꯊꯥꯒꯤ 16ꯇꯒꯤ ꯂꯝꯕꯤ ꯑꯁꯤ ꯁꯦꯝꯖꯤꯟꯕꯤꯗ꯭ꯔꯦ ꯍꯥꯏꯗꯨꯅ ꯊꯤꯡꯖꯤꯟꯕꯒꯤ ꯈꯣꯡꯖꯪ ꯆꯪꯁꯤꯜꯂꯨꯔꯕꯅꯤ꯫ ꯑꯗꯨꯕꯨ ꯃꯔꯤ ꯂꯩꯅꯕ ꯑꯣꯊꯣꯔꯤꯇꯤꯒꯤ ꯃꯥꯏꯀꯩꯗꯒꯤ ꯁꯦꯝꯕ ꯍꯧꯔꯒꯦ, ꯂꯝꯕꯤ ꯊꯤꯡꯕꯒꯤ ꯈꯣꯡꯖꯪ ꯍꯟꯗꯣꯛꯄꯤꯌꯨ ꯍꯥꯏꯔꯛꯄꯗꯒꯤ ꯃꯇꯝ ꯈꯔ ꯍꯟꯗꯣꯛꯂꯨꯔꯦ꯫ ꯃꯃꯥꯡ ꯊꯥꯒꯤ 26ꯇ ꯄꯨꯟꯅ ꯐꯝꯃꯤꯟꯅꯗꯨꯅ ꯊꯥ ꯑꯁꯤꯒꯤ 3ꯗꯒꯤ ꯂꯝꯕꯤ ꯑꯁꯤ ꯁꯨꯡꯁꯣꯏ ꯁꯣꯏꯗꯅ ꯁꯦꯝꯕ ꯍꯧꯔꯒꯅꯤ ꯍꯥꯏꯅ ꯋꯥꯐꯝꯗ ꯌꯥꯅꯈꯤ꯫ ꯑꯗꯨꯕꯨ ꯂꯝꯕꯤ ꯑꯁꯤꯒꯤ ꯑꯣꯏꯔꯤꯕ ꯐꯤꯕꯝ ꯈꯪꯅ ꯈꯪꯅ ꯈꯪꯁꯤꯟꯅꯗꯅ ꯑꯃꯁꯨꯡ ꯎꯅ ꯎꯅ ꯎꯁꯤꯟꯅꯗꯨꯅ ꯇꯨꯃꯤꯟꯅ ꯂꯩꯁꯤꯟꯈ꯭ꯔꯦ꯫ ꯑꯁꯤꯒꯨꯝꯕ ꯊꯧꯑꯣꯡ ꯑꯁꯤ ꯌꯥꯅꯤꯡꯗꯗꯨꯅ DC ꯑꯃꯁꯨꯡ SPꯗꯁꯨ ꯑꯏꯕ ꯆꯦꯔꯣꯜꯁꯤꯡ ꯄꯤꯁꯤꯟꯗꯨꯅ ꯈꯪꯍꯜꯂꯕ ꯃꯇꯨꯡꯗ ꯉꯁꯤꯗꯒꯤ ꯃꯤꯌꯥꯝꯅ ꯂꯝꯕꯤ ꯑꯁꯤ ꯃꯇꯝ ꯀꯛꯇꯅ ꯊꯤꯡꯖꯤꯟꯕꯅꯤ꯫ ꯑꯗꯨꯒ MLA M ꯔꯥꯃꯦꯁꯣꯔꯅ ꯚꯣꯠ ꯀꯥꯈ꯭ꯔꯕ ꯃꯇꯨꯡꯗ ꯅꯣꯡꯃꯇ ꯀꯔꯤ ꯋꯥꯠꯂꯤ ꯍꯥꯏꯕ ꯍꯪꯂꯗꯕ, ꯁꯦꯝꯒꯠ ꯁꯥꯒꯠꯄꯒꯤ ꯊꯕꯛ ꯑꯃꯠꯇ ꯇꯧꯕꯤꯗꯕ, ꯚꯣꯠ ꯃꯇꯝꯗ ꯂꯥꯛꯂꯒ ꯇꯥꯊꯣꯛ ꯇꯥꯁꯤꯟ ꯇꯧꯕꯒꯤ ꯊꯧꯑꯣꯡꯕꯨ ꯌꯥꯅꯤꯡꯗꯗꯨꯅ ꯉꯁꯤꯗꯒꯤ MLA ꯑꯁꯤꯕꯨ ꯂꯩꯀꯥꯏ ꯑꯍꯨꯝ ꯑꯁꯤꯗ ꯕꯣꯏꯀꯣꯠ ꯇꯧꯔꯦ ꯍꯥꯏꯅ ꯂꯥꯎꯊꯣꯛꯈꯤ꯫ ꯂꯝꯕꯤ ꯊꯤꯡꯕꯒꯤ ꯈꯣꯡꯖꯪ ꯆꯪꯁꯤꯟꯈꯤꯕ ꯃꯤꯌꯥꯝꯅ ꯂꯝꯕꯤ ꯁꯦꯝꯕꯤꯗꯕ MLAꯕꯨ ꯂꯝꯕꯤ ꯑꯁꯤ ꯁꯦꯝꯖꯤꯟꯗ꯭ꯔꯤ ꯐꯥꯎꯕ ꯕꯣꯏꯀꯣꯠ ꯇꯧꯔꯦ ꯍꯥꯏꯕ ꯈꯣꯜꯂꯥꯎꯁꯨ ꯂꯥꯎꯈꯤ꯫ IDPꯁꯤꯡꯕꯨ ꯃꯁꯥꯒꯤ ꯃꯌꯨꯝꯗ ꯇꯦꯛꯇ ꯀꯥꯏꯗꯅ ꯍꯟꯖꯤꯜꯍꯟꯅꯕ ꯂꯩꯉꯥꯛꯅ ꯌꯥꯝꯅ ꯀꯟꯅ ꯍꯣꯠꯅꯔꯤ ꯍꯥꯏꯅ CSꯅ ꯐꯣꯡꯗꯣꯛꯈ꯭ꯔꯦ꯫ ꯁ꯭ꯇꯦꯠ ꯑꯁꯤꯒꯤ ꯅꯧꯅ ꯑꯦꯄꯣꯏꯟꯠ ꯇꯧꯈ꯭ꯔꯕ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯦꯜ IAS ꯑꯃꯗꯤ ꯄ꯭ꯔꯤꯟꯁꯤꯄꯥꯜ ꯁꯦꯀ꯭ꯔꯦꯇꯔꯤ ꯑꯦꯒ꯭ꯔꯤꯀꯜꯆꯔ ꯑꯔꯨꯟ ꯀꯨꯃꯥꯔ ꯁꯤꯟꯍꯥ ꯉꯔꯥꯡ ꯀꯥꯡꯄꯣꯛꯄꯤ ꯗꯤꯁꯇ꯭ꯔꯤꯛꯀꯤ ꯆꯝꯐꯥꯏ ꯁꯕ ꯗꯤꯕꯤꯖꯟ ꯑꯃꯗꯤ ꯀꯥꯡꯄꯣꯛꯄꯤ ꯁꯕ ꯗꯤꯕꯤꯖꯟꯒꯤ ꯃꯅꯨꯡ ꯆꯟꯕꯗ ꯂꯩꯕ ꯉꯥꯃꯣꯟ ꯄ꯭ꯔꯤ ꯐꯦꯕ꯭ꯔꯤꯀꯦꯇꯦꯗ ꯔꯤꯂꯤꯐ ꯀꯦꯝꯞ ꯑꯃꯗꯤ ꯃꯟꯗꯞ ꯔꯤꯂꯤꯐ ꯀꯦꯝꯞꯇ ꯆꯠꯇꯨꯅ IDPꯁꯤꯡꯅ ꯊꯦꯡꯅꯔꯤꯕ ꯑꯋꯥꯕ ꯈꯨꯗꯣꯡꯆꯥꯗꯕꯁꯤꯡ ꯑꯗꯨ ꯍꯛꯊꯦꯡꯅꯅ ꯌꯦꯡꯁꯤꯟꯈ꯭ꯔꯦ꯫ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯗ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡꯒꯤ ꯐꯤꯕꯝ ꯌꯦꯡꯁꯤꯟ ꯈꯣꯡꯆꯠ ꯑꯗꯨꯗ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯦꯜꯅ IDPꯁꯤꯡꯕꯨ ꯃꯁꯥꯒꯤ ꯃꯌꯨꯝꯗ ꯇꯦꯛꯇ ꯀꯥꯏꯗꯅ ꯅꯨꯡꯁꯤ ꯆꯥꯟꯅꯅ ꯑꯃꯁꯨꯡ ꯏꯀꯥꯏ ꯈꯨꯝꯅꯕꯒ ꯂꯣꯏꯅꯅ ꯍꯟꯖꯤꯟꯅꯕ ꯂꯩꯉꯥꯛꯀꯤ ꯃꯥꯏꯀꯩꯗꯒꯤ ꯃꯔꯨꯑꯣꯏꯅ ꯄꯥꯟꯗꯝ ꯊꯝꯗꯨꯅ ꯃꯊꯧ ꯇꯥꯕ ꯊꯕꯛ ꯈꯨꯗꯤꯡꯃꯛ ꯂꯦꯞꯇꯅ ꯄꯥꯏꯈꯠꯂꯤ꯫ ꯁ꯭ꯇꯦꯠ ꯄꯨꯂꯤꯁ ꯑꯃꯗꯤ ꯄꯦꯔꯥꯃꯤꯂꯤꯇꯔꯤ ꯐꯣꯔꯁꯁꯤꯡꯅ ꯑꯍꯤꯡ ꯅꯨꯡꯊꯤꯜ ꯈꯥꯛꯇꯅ ꯑꯋꯥ ꯑꯅꯥ ꯊꯤꯗꯨꯅ ꯄꯥꯝꯗꯕ ꯊꯧꯗꯣꯛ ꯃꯈꯥ ꯇꯥꯅ ꯊꯣꯛꯇꯅꯕ ꯍꯣꯠꯅꯕꯒ ꯂꯣꯏꯅꯅ IDPꯁꯤꯡꯕꯨ ꯃꯁꯥꯒꯤ ꯃꯌꯨꯝꯗ ꯍꯟꯖꯤꯜꯍꯟꯅꯕ ꯂꯦꯞꯇꯅ ꯊꯕꯛ ꯄꯥꯏꯈꯠꯂꯤ꯫ IDPꯁꯤꯡꯅ ꯊꯦꯡꯅꯔꯤꯕ ꯑꯋꯥꯕ ꯈꯨꯗꯣꯡꯆꯥꯗꯕꯁꯤꯡꯒꯤ ꯃꯇꯥꯡꯗ ꯃꯍꯥꯛꯀꯤ ꯃꯐꯝꯗ ꯂꯧꯊꯨꯞ ꯂꯧꯀꯣꯏ ꯂꯩꯇꯅ ꯄꯥꯎ ꯄꯤꯕꯤꯌꯨ ꯍꯥꯏꯅꯁꯨ IDPꯁꯤꯡꯒꯤ ꯄꯨꯛꯅꯤꯡ ꯊꯧꯒꯠꯈꯤ꯫ ꯇꯨꯡꯗ ꯔꯤꯂꯤꯐ ꯀꯦꯝꯞꯁꯤꯡꯗ ꯂꯩꯔꯤꯕ ꯏꯟꯈꯠꯂꯛꯂꯤꯕ ꯃꯍꯩꯔꯣꯏ ꯑꯃꯗꯤ ꯑꯍꯜ ꯑꯣꯏꯔꯕ IDPꯁꯤꯡꯒ ꯎꯅꯕꯒꯤ ꯊꯧꯔꯝ ꯑꯃꯁꯨ ꯄꯥꯡꯊꯣꯛꯈꯤ꯫ ꯊꯧꯔꯝ ꯑꯗꯨꯗ IDPꯁꯤꯡꯅ ꯊꯦꯡꯅꯔꯤꯕ ꯑꯋꯥꯕ ꯈꯨꯗꯣꯡꯆꯥꯗꯕ ꯑꯃꯗꯤ ꯂꯩꯉꯥꯛꯀꯤ ꯃꯥꯏꯀꯩꯗꯒꯤ ꯑꯇꯣꯞꯄ ꯑꯍꯦꯟꯕ ꯈꯣꯡꯊꯥꯡ ꯄꯥꯏꯈꯠꯅꯕ IDPꯁꯤꯡꯅ ꯆꯤꯐ ꯁꯦꯀ꯭ꯔꯦꯇꯔꯤ ꯒꯣꯌꯜꯗ ꯊꯝꯈꯤ꯫ IDPꯁꯤꯡꯅ ꯂꯩꯉꯥꯛꯀꯤ ꯃꯥꯏꯀꯩꯗꯒꯤ ꯔꯤꯂꯤꯐ ꯀꯦꯝꯞꯁꯤꯡꯗ ꯂꯩꯔꯤꯕ ꯏꯟꯃꯦꯠꯁꯤꯡꯒꯤꯗꯃꯛ ꯄꯥꯏꯈꯠꯂꯛꯂꯤꯕ ꯈꯣꯡꯊꯥꯡ ꯑꯗꯨꯗ ꯑꯄꯦꯟꯕ ꯐꯣꯡꯗꯣꯛꯄꯒ ꯂꯣꯏꯅꯅ ꯃꯈꯥ ꯇꯥꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯃꯍꯩꯔꯣꯏꯁꯤꯡꯅ ꯃꯈꯣꯏꯒꯤ ꯇꯨꯡꯒꯤ ꯄꯨꯟꯁꯤ ꯁꯦꯝꯅꯕꯒꯤꯗꯃꯛ ꯀꯝꯄꯤꯇꯤꯇꯤꯚ ꯑꯦꯛꯖꯥꯝ ꯊꯥꯅꯅꯕ ꯃꯊꯧ ꯇꯥꯕ ꯑꯦꯛꯖꯥꯝ ꯁꯦꯟꯇꯔ ꯂꯩꯇꯕꯒꯤ ꯑꯋꯥꯕ ꯀꯌꯥ ꯑꯗꯨ ꯂꯩꯉꯥꯛꯀꯤ ꯃꯥꯏꯀꯩꯗꯒꯤ ꯃꯊꯧ ꯇꯥꯕ ꯊꯕꯛ ꯄꯥꯏꯈꯠꯄꯤꯌꯨ ꯍꯥꯏꯅꯁꯨ ꯆꯤꯐ ꯁꯦꯀ꯭ꯔꯦꯇꯔꯤꯒꯤ ꯄꯨꯛꯅꯤꯡ ꯆꯤꯡꯁꯤꯟꯈꯤ ꯍꯥꯏꯔꯤ꯫ ꯇꯦꯂꯤꯄꯇꯤ ꯑꯦꯔꯤꯌꯥꯒꯤ ꯗꯨꯀꯥꯟ ꯑꯃꯁꯨꯡ ꯃꯤꯌꯥꯝꯗꯒꯤ ꯁꯦꯜ ꯂꯧꯕꯗ ꯆꯦꯟꯅꯕ ꯃꯔꯤ ꯐꯥꯔꯦ ꯍꯥꯏꯔꯤ꯫ ꯄꯨꯂꯤꯁ ꯀꯟꯇ꯭ꯔꯣꯜ ꯔꯨꯝꯅ ꯉꯔꯥꯡ ꯊꯥꯗꯣꯔꯛꯄ ꯆꯦꯔꯣꯜ ꯑꯃꯗ ꯄꯣꯔꯣꯝꯄꯥꯠ PSꯅ ꯀꯣꯜꯂꯤꯕ ꯇꯦꯂꯤꯄꯇꯤ ꯑꯦꯔꯤꯌꯥꯒꯤ ꯍꯅꯨꯃꯥꯟ ꯃꯟꯗꯤꯔ ꯃꯅꯥꯛꯀꯤ ꯃꯤꯌꯥꯝ ꯑꯃꯁꯨꯡ ꯗꯨꯀꯥꯟꯁꯤꯡꯗꯒꯤ ꯁꯦꯜ ꯂꯧꯕꯗ ꯆꯦꯟꯅꯕꯅꯤ ꯍꯥꯏꯕ ꯃꯤꯑꯣꯏ ꯃꯔꯤ ꯐꯥꯔꯦ ꯍꯥꯏꯔꯤ꯫ ꯆꯦꯔꯣꯜ ꯑꯁꯤꯒꯤ ꯃꯇꯨꯡ ꯏꯟꯅ ꯐꯥꯔꯕ ꯃꯤꯑꯣꯏꯁꯤꯡꯗꯤ ꯋꯥꯡꯈꯩ ꯈꯨꯅꯧꯗꯒꯤ ꯑꯣꯏꯅꯥꯝ ꯂꯥꯂꯩꯕ ꯆꯍꯤ 23, ꯀꯣꯟꯖꯦꯡꯕꯝ ꯄꯨꯡꯀꯥ ꯆꯍꯤ 34 ꯑꯃꯁꯨꯡ ꯑꯣꯏꯅꯥꯝ ꯁꯟꯖꯣꯏꯒ ꯂꯣꯏꯅꯅ ꯅ꯭ꯌꯨ ꯆꯦꯛꯀꯣꯟꯗꯒꯤ ꯂꯥꯏꯁ꯭ꯔꯝ ꯌꯥꯏꯐꯕ ꯆꯍꯤ 31ꯅꯤ꯫ ꯃꯈꯣꯏꯗꯒꯤ ꯍꯣꯟꯗꯥ ꯑꯦꯛꯇꯤꯚꯥ ꯑꯅꯤ ꯔꯤꯀꯣꯚꯔ ꯇꯧꯔꯦ ꯍꯥꯏꯔꯤ꯫ ꯉꯁꯤꯗꯒꯤ ꯏꯝꯐꯥꯜ ꯍꯦꯗ ꯄꯣꯁꯠ ꯑꯣꯐꯤꯁꯀꯤ ꯁ꯭ꯇꯥꯐꯁꯤꯡ ꯑꯌꯨꯛ ꯄꯨꯡ 6ꯇꯒꯤ ꯊꯕꯛ ꯁꯨꯕ ꯍꯧꯒꯗꯧꯔꯤ꯫ ꯍꯧꯈꯤꯕ ꯅꯨꯃꯤꯠ ꯈꯔꯅꯤꯒꯤ ꯃꯃꯥꯡꯗꯒꯤ ꯃꯤꯌꯥꯝꯅ ꯏꯟꯗꯤꯌꯥ ꯄꯣꯁꯠꯀꯤ ꯄꯣꯁꯇꯦꯜ ꯁꯥꯔꯚꯤꯁꯀꯤ ꯈꯨꯗꯣꯡꯆꯥꯕ ꯐꯪꯗꯅ ꯂꯥꯛꯄ ꯑꯃꯗꯤ ꯃꯔꯨꯑꯣꯏꯕ ꯆꯦ ꯆꯥꯡ ꯑꯃꯁꯨꯡ ꯄꯣꯠ ꯆꯩꯁꯤꯡ ꯊꯥꯗꯣꯛ ꯊꯥꯖꯤꯟ ꯇꯧꯕ ꯌꯥꯗꯕꯒꯤ ꯑꯆꯧꯕ ꯑꯋꯥꯕ ꯑꯃ ꯃꯥꯌꯣꯛꯅꯗꯨꯅ ꯂꯥꯛꯄꯗꯨ ꯈꯔ ꯃꯈꯩ ꯀꯣꯛꯍꯟꯅꯕꯒꯤ ꯄꯥꯟꯗꯝꯗ ꯏꯝꯐꯥꯜꯒꯤ ꯕꯥꯕꯨꯄꯥꯔꯥꯗ ꯂꯩꯔꯤꯕ ꯏꯝꯐꯥꯜ ꯍꯦꯗ ꯄꯣꯁꯠ ꯑꯣꯐꯤꯁꯀꯤ ꯁ꯭ꯇꯥꯐꯁꯤꯡ ꯉꯁꯤꯗꯒꯤ ꯍꯧꯔꯗꯨꯅ ꯃꯇꯝ ꯈꯔꯒꯤ ꯑꯣꯏꯅ ꯑꯌꯨꯛ ꯄꯨꯡ 6ꯇꯒꯤ ꯊꯕꯛ ꯁꯨꯕ ꯍꯧꯒꯗꯧꯔꯤ꯫ ꯂꯩꯕꯥꯛ ꯑꯁꯤꯒꯤ ꯃꯐꯝ ꯄꯨꯝꯅꯃꯛꯀꯤ ꯑꯣꯏꯅ ꯏꯟꯗꯤꯌꯥ ꯄꯣꯁꯠꯀꯤ ꯄꯣꯁꯇꯦꯜ ꯁꯥꯔꯚꯤꯁꯀꯤ ꯁꯔꯚꯔ ꯑꯃꯗꯤ ꯁꯣꯐꯠꯋꯦꯌꯔ ꯑꯃ ꯏꯅꯧ ꯅꯧꯅ ꯃꯃꯥꯡ ꯊꯥꯒꯤ 30ꯗꯒꯤ ꯏꯟꯇꯤꯒ꯭ꯔꯦꯠ ꯇꯧꯕ ꯍꯧꯔꯛꯄꯒ ꯂꯣꯏꯅꯅ ꯊꯥ ꯑꯁꯤꯒꯤ 4ꯗꯒꯤ ꯁꯤꯖꯤꯟꯅꯕ ꯍꯧꯈ꯭ꯔꯕꯅꯤ꯫ ꯑꯗꯨꯕꯨ ꯑꯅꯧꯕ ꯁꯔꯚꯔ ꯑꯃꯗꯤ ꯁꯣꯐꯠꯋꯦꯌꯔ ꯑꯞꯒ꯭ꯔꯦꯗ ꯇꯧꯔꯛꯄ ꯑꯁꯤꯅ ꯂꯩꯕꯥꯛ ꯁꯤꯟꯕ ꯊꯨꯡꯅ ꯑꯃꯨꯛꯇꯗ ꯇꯧꯔꯛꯄꯅ ꯃꯄꯨꯡ ꯐꯥꯅ ꯆꯂꯥꯏꯕ ꯉꯝꯗꯕꯗꯒꯤ ꯃꯅꯤꯄꯨꯔꯗꯁꯨ ꯍꯧꯈꯤꯕ ꯅꯨꯃꯤꯠ ꯈꯔꯅꯤꯗ ꯃꯤꯌꯥꯝꯗ ꯄꯣꯁꯇꯦꯜ ꯁꯥꯔꯚꯤꯁꯀꯤ ꯈꯨꯗꯣꯡꯆꯥꯕ ꯐꯪꯗꯕꯒꯤ ꯑꯋꯥꯕ ꯃꯥꯌꯣꯛꯅꯗꯨꯅ ꯂꯥꯛꯈꯤꯕꯅꯤ꯫ ꯈꯨꯗꯣꯡꯆꯥꯗꯕ ꯑꯁꯤꯒꯤ ꯃꯇꯥꯡꯗꯁꯨ ꯄꯜꯂꯗꯨꯅ ꯏꯝꯐꯥꯜ ꯍꯦꯗ ꯑꯣꯐꯤꯁꯀꯤ ꯄꯣꯁꯠ ꯃꯥꯁꯇꯔ ꯂꯨꯀ꯭ꯔꯥꯝ ꯔꯥꯙꯦꯁ꯭ꯌꯥꯝꯅ ꯐꯣꯡꯗꯣꯔꯛꯄꯗ, ꯑꯃꯨꯛꯇꯗ ꯏꯟꯗꯤꯌꯥ ꯄꯨꯝꯕꯒꯤ ꯑꯣꯏꯅ ꯑꯅꯧꯕ ꯁꯣꯐꯠꯋꯦꯌꯔ ꯑꯃꯗꯤ ꯁꯔꯚꯔ ꯏꯟꯇꯤꯒ꯭ꯔꯦꯠ ꯇꯧꯔꯛꯄꯅ ꯁꯔꯚꯔ ꯗꯥꯎꯟꯒꯤ ꯈꯨꯗꯣꯡꯆꯥꯗꯕ ꯃꯥꯌꯣꯛꯅꯔꯛꯇꯨꯅ ꯑꯦꯖꯦꯟꯠ ꯇ꯭ꯔꯥꯟꯖꯦꯛꯁꯟ ꯄꯨꯝꯅꯃꯛ ꯑꯁꯤ ꯃꯅꯤꯄꯨꯔ ꯈꯛꯇ ꯅꯠꯇꯅ ꯏꯟꯗꯤꯌꯥꯗ ꯆꯥꯎꯅ ꯑꯋꯥꯕ ꯃꯥꯌꯣꯛꯅꯔꯛꯄꯅꯤ꯫ ꯃꯁꯤꯒꯤ ꯃꯇꯥꯡꯗ ꯉꯔꯥꯡ ꯍꯦꯗ ꯄꯣꯁꯠ ꯑꯣꯐꯤꯁꯀꯤ ꯁ꯭ꯇꯥꯐꯁꯤꯡꯒ ꯀꯨꯞꯅ ꯈꯟꯅꯔꯕ ꯃꯇꯨꯡꯗ ꯑꯇꯩ ꯂꯣꯏꯁꯪꯁꯤꯡꯗ ꯆꯠꯅꯔꯤꯕ ꯋꯥꯔꯀꯤꯡ ꯑꯋꯥꯔꯗꯒꯤ ꯄꯨꯡ ꯈꯔ ꯉꯟꯈꯠꯂꯒ ꯁꯔꯚꯔ ꯑꯁꯤꯗ ꯂꯣꯗ ꯌꯥꯝꯗ꯭ꯔꯤꯉꯩꯗ ꯇꯧꯕ ꯌꯥꯒꯗ꯭ꯔꯥ ꯍꯥꯏꯅ ꯉꯁꯤ ꯑꯌꯨꯛ ꯑꯉꯟꯕ ꯄꯨꯡ 5:30 ꯑꯗꯨꯋꯥꯏꯗ ꯂꯥꯛꯅꯗꯨꯅ ꯇ꯭ꯔꯥꯌꯦꯜ ꯇꯧꯕꯗ ꯃꯥꯏ ꯄꯥꯛꯂꯦ꯫ ꯉꯁꯤ ꯃꯜꯇꯤꯄꯔꯄꯁ ꯀꯥꯎꯟꯇꯔ ꯃꯦꯆꯤꯟꯁꯤꯡ ꯍꯥꯡꯗꯨꯅ ꯄꯥꯔꯁꯦꯜ ꯑꯃꯗꯤ ꯗꯣꯀꯨꯃꯦꯟ ꯊꯥꯗꯨꯅ ꯌꯦꯡꯕꯗ ꯑꯌꯨꯛ ꯄꯨꯡ 9 ꯑꯗꯨꯋꯥꯏ ꯐꯥꯎꯕꯗꯗꯤ ꯌꯥꯔꯦ꯫ ꯑꯗꯨꯕꯨ ꯑꯌꯨꯛ ꯄꯨꯡ 9ꯒꯤ ꯃꯇꯨꯡꯗꯒꯤꯗꯤ ꯌꯥꯔꯛꯇꯕꯒꯤ ꯈꯨꯗꯣꯡꯆꯥꯗꯕ ꯑꯃꯨꯛ ꯃꯥꯌꯣꯛꯅꯔꯦ꯫ ꯃꯔꯝ ꯑꯁꯤꯅ ꯃꯤꯌꯥꯝꯒꯤ ꯈꯨꯗꯣꯡꯆꯥꯗꯕꯁꯤꯡ ꯈꯔꯗꯪ ꯑꯣꯏꯔꯕꯁꯨ ꯀꯣꯛꯍꯟꯅꯕꯒꯤꯗꯃꯛ ꯃꯇꯝ ꯈꯔꯒꯤ ꯊꯧꯔꯥꯡ ꯑꯣꯏꯅ ꯍꯦꯗ ꯄꯣꯁ ꯑꯣꯐꯤꯁ ꯑꯁꯤꯒꯤ ꯁ꯭ꯇꯥꯐꯁꯤꯡ ꯑꯌꯨꯛ ꯄꯨꯡ 6ꯇꯒꯤ 9 ꯐꯥꯎꯕ ꯀꯥꯎꯟꯇꯔꯁꯤꯡ ꯍꯥꯡꯗꯨꯅ ꯆꯦ ꯆꯥꯡ ꯑꯃꯗꯤ ꯄꯣꯠ ꯆꯩꯁꯤꯡ ꯊꯥꯗꯣꯛ ꯊꯥꯖꯤꯟ ꯇꯧꯕꯒ ꯂꯣꯏꯅꯅ ꯁꯦꯚꯤꯡꯒꯤ ꯇ꯭ꯔꯥꯟꯖꯦꯛꯁꯟ ꯇꯧꯕ ꯍꯧꯅꯕ ꯌꯥꯔꯦ꯫ ꯃꯁꯤꯒꯤꯗꯃꯛ ꯁ꯭ꯇꯥꯐꯁꯤꯡꯗꯁꯨ ꯄꯥꯎ ꯄꯤꯈ꯭ꯔꯦ ꯍꯥꯏꯔꯤ꯫ ꯃꯤꯌꯥꯝꯅꯁꯨ ꯍꯥꯏꯔꯤꯕ ꯃꯇꯝ ꯑꯁꯤꯗ ꯂꯥꯛꯂꯒ ꯇ꯭ꯔꯥꯟꯖꯦꯛꯁꯟ ꯑꯃꯗꯤ ꯀꯥꯎꯟꯇꯔ ꯕꯨꯀꯤꯡ ꯇꯧꯕꯤꯌꯨ꯫ ꯄꯣꯁ ꯑꯣꯐꯤꯁ ꯍꯥꯏꯕꯁꯤ ꯄꯕ꯭ꯂꯤꯛꯀꯤ ꯑꯣꯐꯤꯁ ꯑꯣꯏꯕꯅꯤꯅ ꯃꯤꯌꯥꯝꯒꯤ ꯏꯟꯇꯔꯦꯁꯇ ꯁꯣꯐꯋꯦꯌꯔ ꯑꯁꯤ ꯃꯄꯨꯡ ꯐꯥꯅ ꯏꯝꯄ꯭ꯂꯤꯃꯦꯟ ꯇꯧꯕ ꯉꯝꯗ꯭ꯔꯤ ꯐꯥꯎꯕꯗꯤ ꯁ꯭ꯇꯥꯐꯁꯤꯡꯅꯁꯨ ꯑꯌꯨꯛ ꯄꯨꯡ 6ꯇꯒꯤ ꯄꯨꯟꯅ ꯊꯕꯛ ꯇꯧꯃꯤꯟꯅꯁꯤ ꯍꯥꯏꯅꯁꯨ ꯑꯄꯤꯜ ꯇꯧꯔꯛꯂꯤ꯫ ꯃ꯭ꯌꯥꯟꯃꯥꯔꯒꯤ ꯄꯥꯟꯗꯥꯗ ꯑꯀꯟꯕ ꯂꯥꯟ ꯁꯣꯛꯅꯔꯤ, ꯅꯥꯀꯜ ꯑꯅꯤꯃꯛꯇ ꯑꯁꯣꯛ ꯑꯄꯟ ꯀꯌꯥ ꯌꯥꯎꯅꯔꯦ꯫ ꯆꯠꯂꯤꯕ ꯊꯥ ꯑꯁꯤꯒꯤ 6ꯇꯒꯤ ꯍꯧꯔꯒ ꯃ꯭ꯌꯥꯟꯃꯥꯔꯒꯤ ꯇꯨꯃꯨ ꯗꯤꯁꯇ꯭ꯔꯤꯛꯀꯤ ꯃꯅꯨꯡ ꯆꯟꯅ ꯂꯩꯕ ꯄꯥꯟꯗꯥꯗ ꯖꯨꯟꯇꯥ ꯂꯩꯉꯥꯛꯀꯤ ꯃꯥꯌꯣꯛꯇ ꯂꯥꯜ ꯍꯧꯔꯤꯕ PDFꯀ ꯖꯨꯟꯇꯥꯒꯤ ꯑꯄꯨꯟꯕ ꯔꯦꯖꯤꯁꯇꯦꯟꯁ ꯐꯣꯔꯁꯀ ꯑꯄꯟꯕ ꯃꯑꯣꯡꯗ ꯅꯣꯡꯃꯩ ꯀꯥꯞꯅꯗꯨꯅ ꯈꯨꯠ ꯊꯣꯛꯅꯔꯤ꯫ ꯈꯨꯠ ꯊꯣꯛꯅꯕꯒꯤ ꯊꯧꯗꯣꯛ ꯑꯗꯨꯗ PDFꯀꯤ ꯃꯥꯏꯀꯩꯗ ꯑꯁꯤ ꯑꯅꯥ ꯑꯁꯣꯛ ꯑꯄꯟ ꯀꯌꯥ ꯌꯥꯎꯕꯗ ꯅꯠꯇꯅ ꯃ꯭ꯌꯥꯟꯃꯥꯔꯒꯤ ꯖꯨꯟꯇꯥꯒꯤ ꯔꯦꯖꯤꯁꯇꯦꯟꯁ ꯐꯣꯔꯁꯀ ꯄꯨꯟꯅ ꯆꯠꯃꯤꯟꯅꯔꯤꯕ ꯀꯥꯡꯕꯨꯗꯨꯁꯨ ꯑꯁꯣꯛ ꯑꯄꯟ ꯈꯔꯗꯤ ꯌꯥꯎꯔꯦ ꯍꯥꯏꯅ ꯄ꯭ꯔꯦꯁꯅ ꯐꯪꯕ ꯄꯥꯎꯒꯤ ꯁꯣꯔꯁ ꯑꯃꯅ ꯐꯣꯡꯗꯣꯔꯛꯂꯤ꯫ ꯁꯣꯔꯁ ꯑꯁꯤꯅ ꯃꯈꯥ ꯇꯥꯔꯗꯨꯅ ꯍꯥꯏ, ꯅꯨꯃꯤꯠ 3ꯅꯤ ꯆꯨꯞꯅ ꯆꯠꯊꯔꯛꯂꯤꯕ ꯑꯀꯟꯕ ꯂꯥꯟꯐꯝ ꯑꯗꯨꯗ PDFꯀꯤ ꯃꯥꯏꯀꯩꯗꯒꯤ ꯑꯆꯧꯕ ꯗ꯭ꯔꯣꯟ ꯕꯣꯝ ꯁꯤꯖꯤꯟꯅꯕꯒ ꯂꯣꯏꯅꯅ PDFꯅ ꯗ꯭ꯔꯣꯟ ꯕꯣꯝꯕꯤꯡ ꯀꯌꯥ ꯑꯃꯁꯨ ꯆꯠꯊꯔꯛꯂꯦ ꯍꯥꯏꯔꯤ꯫ PDFꯀꯤ ꯑꯗꯨꯒꯨꯝꯕ ꯂꯥꯂꯣꯡ ꯑꯗꯨꯗ ꯔꯦꯖꯤꯁꯇꯦꯟꯁ ꯐꯣꯔꯁꯀꯤ ꯃꯥꯏꯀꯩꯗꯒꯤꯁꯨ ꯑꯍꯦꯟꯕ ꯐꯣꯔꯁ ꯀꯌꯥ ꯑꯃ ꯊꯥꯖꯤꯟꯗꯨꯅ ꯂꯥꯟꯊꯦꯡꯅꯕꯒ ꯂꯣꯏꯅꯅ ꯁ꯭ꯇ꯭ꯔꯥꯏꯛꯁꯨ ꯆꯠꯊꯔꯤ ꯍꯥꯏꯔꯤ, ꯑꯦꯌꯔ ꯁ꯭ꯇ꯭ꯔꯥꯏꯛꯁꯨ ꯆꯠꯊꯔꯤ ꯍꯥꯏꯔꯤ꯫ ꯈꯪꯍꯧꯗꯅ ꯑꯍꯥꯟꯕ ꯂꯥꯜ ꯍꯧꯔꯛꯄ ꯃꯇꯝ ꯑꯗꯨꯗꯗꯤ PDFꯀꯤ ꯃꯥꯏꯀꯩꯗꯒꯤ ꯑꯀꯟꯕ ꯃꯑꯣꯡꯗ ꯑꯦꯇꯦꯛ ꯇꯧꯔꯛꯈꯤ, ꯑꯗꯨꯕꯨ ꯖꯨꯟꯇꯥ ꯑꯥꯔꯃꯤꯒ ꯄꯨꯟꯅ ꯆꯠꯃꯤꯟꯅꯔꯤꯕ ꯀꯥꯡꯕꯨꯁꯤꯡꯅ ꯌꯥꯝꯅ ꯍꯩꯁꯤꯡꯅ PDFꯀꯤ ꯀꯥꯡꯕꯨꯁꯤꯡ ꯑꯗꯨꯕꯨ ꯊꯦꯡꯅꯕꯗꯒꯤ PDFꯀꯤ ꯃꯥꯏꯀꯩꯗ ꯑꯁꯣꯛ ꯑꯄꯟ ꯃꯤꯁꯤ ꯃꯤꯅꯥ ꯃꯁꯤꯡ ꯌꯥꯝꯅ ꯌꯥꯎꯈꯤꯕꯅꯤ ꯍꯥꯏꯔꯤ꯫ ꯄꯥꯟꯗꯥꯗ ꯑꯀꯟꯕ ꯃꯑꯣꯡꯗ ꯈꯨꯠ ꯊꯣꯛꯅꯔꯦ ꯍꯥꯏꯕꯒꯤ ꯄꯥꯎ ꯍꯦꯛ ꯇꯥꯕꯒ ꯖꯨꯟꯇꯥ ꯑꯥꯔꯃꯤꯒꯤ ꯃꯥꯏꯀꯩꯗꯒꯤ ꯔꯤꯏꯟꯐꯣꯔꯁꯃꯦꯟꯠ ꯀꯌꯥ ꯊꯥꯖꯤꯜꯂꯛꯄꯗ ꯅꯠꯇꯅ ꯁꯛꯇꯤ ꯂꯩꯔꯕ ꯑꯆꯧꯕ ꯗ꯭ꯔꯣꯟ ꯀꯌꯥ ꯁꯤꯖꯤꯟꯅꯗꯨꯅ PDFꯀꯤ ꯃꯥꯏꯀꯩꯗ ꯕꯣꯝꯕꯤꯡ ꯆꯠꯊꯔꯤ꯫ ꯖꯨꯟꯇꯥ ꯑꯥꯔꯃꯤ ꯑꯃꯗꯤ ꯃꯈꯣꯏꯒ ꯆꯠꯃꯤꯟꯅꯔꯤꯕ ꯔꯦꯖꯤꯁꯇꯦꯟꯁ ꯐꯣꯔꯁꯀꯤ ꯃꯥꯏꯀꯩꯗꯒꯤ ꯑꯀꯟꯕ ꯑꯦꯇꯦꯛ ꯆꯠꯊꯕꯒ ꯂꯣꯏꯅꯅ PDFꯅ ꯂꯩꯔꯤꯕ ꯃꯐꯝꯁꯤꯡ ꯀꯣꯏꯁꯤꯟꯕ ꯍꯧꯔꯛꯂꯦ ꯍꯥꯏꯔꯤ꯫ ꯑꯁꯣꯛ ꯑꯄꯟ ꯑꯁꯤ ꯑꯅꯥ ꯆꯞ ꯆꯥꯅ ꯀꯌꯥꯝ ꯌꯥꯎꯔꯕꯒꯦ ꯍꯥꯏꯕꯗꯨꯒꯤ ꯄꯥꯎ ꯍꯧꯖꯤꯛ ꯐꯥꯎꯕꯒꯤ ꯑꯣꯏꯅ ꯐꯪꯕ ꯉꯝꯗ꯭ꯔꯤ ꯍꯥꯏꯔꯤ꯫ ꯁ꯭ꯄꯦꯁꯦꯜ DPC ꯍꯥꯏꯗꯣꯛꯇ꯭ꯔꯤ ꯐꯥꯎꯕ ꯈꯣꯡꯖꯪ ꯆꯪꯁꯤꯜꯂꯒꯅꯤ ꯍꯥꯏꯅ ꯑꯦꯁꯣꯁꯤꯌꯦꯁꯟꯅ ꯐꯣꯡꯗꯣꯛꯈ꯭ꯔꯦ꯫ Integrated Child Development Service Schemeꯒꯤ ꯃꯈꯥꯗ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯍꯧꯈꯤꯕ ꯀꯨꯝꯖꯥ 2021ꯒꯤ ꯅꯕꯦꯝꯕꯔ ꯊꯥꯗ ꯅꯣꯇꯤꯁ ꯊꯣꯛꯇꯨꯅ ꯄ꯭ꯔꯙꯥꯟ ꯃꯟꯇ꯭ꯔꯤ ꯃꯇ꯭ꯔꯨ ꯕꯟꯗꯅꯥ ꯌꯣꯖꯅꯥ ꯑꯃꯗꯤ ꯄꯣꯁꯥꯟ ꯑꯚꯤꯌꯥꯟ ꯁ꯭ꯀꯤꯝꯒꯤ ꯃꯈꯥꯗ ꯀꯟꯇ꯭ꯔꯦꯛꯆꯨꯋꯦꯜ ꯕꯦꯁꯤꯁꯇ ꯂꯧꯈꯤꯕ ꯀꯦꯟꯗꯤꯗꯦꯠꯁꯤꯡꯒꯤ ꯁ꯭ꯄꯦꯁꯦꯜ DPC ꯍꯥꯏꯗꯣꯛꯇ꯭ꯔꯤ ꯐꯥꯎꯕ ꯈꯣꯡꯖꯪ ꯆꯪꯁꯤꯜꯂꯒꯅꯤ ꯍꯥꯏꯅ Association of Contractual Staff of ID ICDS Mission 2016 Batchꯅ ꯊꯝꯂꯛꯂꯦ꯫ ꯉꯔꯥꯡ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯒꯦꯠ ꯃꯅꯥꯛꯇ ꯆꯠꯊꯈꯤꯕ ꯈꯣꯡꯖꯪ ꯑꯃꯗ ꯑꯦꯁꯣꯁꯤꯌꯦꯁꯟ ꯑꯁꯤꯒꯤ ꯖꯦꯅꯔꯦꯜ ꯁꯦꯀ꯭ꯔꯦꯇꯔꯤ ꯃꯥꯏꯕꯝ ꯔꯥꯃꯦꯁꯆꯟꯗ꯭ꯔꯅ ꯐꯣꯡꯗꯣꯛꯈꯤꯕꯗ, PMMBY ꯑꯃꯗꯤ ꯄꯣꯁꯥꯟ ꯑꯚꯤꯌꯥꯟꯒꯤ ꯃꯈꯥꯗ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯀꯟꯇ꯭ꯔꯦꯛꯆꯨꯋꯦꯜ ꯁ꯭ꯇꯥꯐ ꯂꯧꯅꯕꯒꯤꯗꯃꯛ ꯀꯨꯝꯖꯥ 2021ꯒꯤ ꯅꯕꯦꯝꯕꯔ ꯊꯥꯗ ꯄꯥꯡꯊꯣꯛꯈꯤꯕ ꯁ꯭ꯄꯦꯁꯦꯜ DPC ꯑꯊꯨꯕ ꯃꯇꯝꯗ ꯍꯥꯏꯗꯣꯛꯄꯤꯌꯨ ꯍꯥꯏꯗꯨꯅ ꯂꯩꯉꯥꯛꯇ ꯀꯌꯥꯔꯛ ꯍꯥꯟꯅ ꯇꯛꯁꯤꯟꯕ ꯂꯩꯈ꯭ꯔꯦ꯫ ꯑꯗꯨꯕꯨ ꯉꯁꯤ ꯐꯥꯎꯕ ꯍꯥꯏꯗꯣꯔꯛꯇꯕꯅ ꯀꯦꯟꯗꯤꯗꯦꯠꯁꯤꯡꯅ ꯇꯣꯉꯥꯟ ꯇꯣꯉꯥꯟꯕ ꯃꯐꯝꯁꯤꯡꯗ ꯈꯣꯡꯖꯪ ꯆꯠꯊꯕ ꯍꯧꯔꯒꯅꯤ꯫ ꯂꯣꯏꯅꯅ ꯁ꯭ꯄꯦꯁꯦꯜ DPC ꯑꯁꯤꯗ ꯁꯔꯨꯛ ꯌꯥꯈꯤꯕ ꯀꯨꯝꯖꯥ 2016ꯗꯒꯤ 2017ꯒꯤ ꯅꯕꯦꯝꯕꯔ ꯊꯥ ꯐꯥꯎꯕ ICDS ꯃꯤꯁꯟꯒꯤ ꯃꯈꯥꯗ ꯀꯟꯇ꯭ꯔꯦꯛꯆꯨꯋꯦꯜ ꯁ꯭ꯇꯥꯐ ꯑꯣꯏꯅ ꯆꯍꯤ 1ꯒ ꯊꯥ 2 ꯊꯕꯛ ꯇꯧꯔꯝꯈꯤꯕ ꯀꯦꯟꯗꯤꯗꯦꯠ 133ꯒꯤ ꯐꯪꯐꯝ ꯊꯣꯛꯄ ꯄꯔꯐꯣꯔꯃꯦꯟꯁ ꯕꯦꯖ ꯑꯣꯅꯔꯦꯔꯤꯌꯝ ꯑꯊꯨꯕꯗ ꯄꯤꯊꯣꯛꯄꯤꯌꯨ ꯍꯥꯏꯈꯤ꯫ ꯐꯨꯔꯨꯞ ꯀꯥꯡꯂꯨꯞ ꯄꯨꯝꯅꯃꯛꯅ ꯈ꯭ꯋꯥꯏꯗꯒꯤ ꯌꯥꯗꯕ ꯐꯨꯔꯨꯞꯇꯤ ꯀꯨꯀꯤꯁꯤꯡꯅꯤ ꯍꯥꯏꯅ ꯄꯥꯟꯗꯝ ꯄꯥꯎꯆꯦꯒꯤ ꯑꯦꯗꯤꯇꯣꯔꯤꯌꯦꯜꯗ ꯊꯝꯂꯛꯂꯤ꯫ ꯃꯅꯤꯄꯨꯔꯗ ꯈꯨꯟꯗꯥꯔꯤꯕ ꯐꯨꯔꯨꯞ ꯀꯥꯡꯂꯨꯞ ꯈꯨꯗꯤꯡꯃꯛꯅ ꯈ꯭ꯋꯥꯏꯗꯒꯤ ꯌꯥꯗꯕ ꯐꯨꯔꯨꯞ ꯀꯥꯡꯂꯨꯞ ꯑꯁꯤ ꯀꯨꯀꯤꯅꯤ ꯍꯥꯏꯅ ꯈꯪꯅꯕ ꯐꯨꯔꯨꯞ ꯀꯥꯡꯂꯨꯞꯅ ꯑꯣꯏꯔꯦ ꯍꯥꯏꯕꯁꯤꯃꯗꯤ ꯆꯥꯗ 100 ꯆꯨꯝꯂꯒꯅꯤ ꯍꯥꯏꯕꯁꯤꯃꯗꯤ ꯉꯁꯤꯒꯤ ꯁ꯭ꯇꯦꯠ ꯑꯁꯤꯒꯤ ꯃꯤꯌꯥꯝꯅ ꯏꯈꯪꯗ ꯈꯪꯅꯔꯦ꯫ ꯃꯔꯝꯗꯤ ꯃꯈꯣꯏꯅ ꯍꯧꯈꯤꯕ ꯆꯍꯤ 2ꯒꯤ ꯃꯇꯝꯗ ꯂꯝꯗꯝ ꯑꯁꯤꯒꯤ ꯃꯍꯧꯁꯥꯒꯤ ꯑꯣꯏꯕ ꯐꯤꯕꯝꯗ ꯀꯥꯏꯍꯜꯂꯛꯄꯗ ꯅꯠꯇꯅ ꯃꯅꯤꯄꯨꯔꯒꯤ ꯑꯄꯨꯟꯕꯒꯤ ꯁꯛꯇꯝꯗ ꯆꯥꯎꯅ ꯁꯤꯡꯅꯕꯒ ꯂꯣꯏꯅꯅ ꯃꯅꯤꯄꯨꯔꯕꯨ ꯃꯆꯦꯠ ꯃꯆꯦꯠ ꯊꯨꯒꯥꯏꯅꯕ ꯁꯤꯜꯂꯛꯄꯗꯒꯤꯅꯤ꯫ ꯑꯃꯔꯣꯝꯗ ꯀꯨꯀꯤꯁꯤꯡꯅ ꯇꯦꯔꯣꯔꯤꯁꯠꯀꯤ ꯊꯧꯑꯣꯡ ꯀꯌꯥꯃꯨꯛ ꯆꯠꯊꯔꯒ ꯑꯇꯝꯅꯅ ꯐꯨꯔꯨꯞ ꯀꯥꯡꯂꯨꯞ ꯑꯃꯗ ꯂꯥꯟꯗꯥꯔꯒ ꯇꯧꯅꯤꯡ ꯇꯧꯅꯤꯡꯕ ꯇꯧꯕꯗ ꯆꯥꯎꯈꯠ ꯀꯟꯈꯠꯄ ꯃꯥꯟꯕ ꯏꯟꯗꯤꯌꯥ ꯂꯩꯉꯥꯛꯀꯤ ꯊꯧꯑꯣꯡ ꯄꯨꯝꯅꯃꯛ ꯉꯁꯤꯒꯤ ꯃꯅꯤꯄꯨꯔꯒꯤ ꯐꯨꯔꯨꯞ ꯀꯥꯡꯂꯨꯞ ꯄꯨꯝꯅꯃꯛꯅ ꯅꯣꯡꯃ ꯅꯣꯡꯃꯒꯤ ꯈꯪꯅꯕ ꯍꯦꯜꯂꯛꯂꯦ ꯍꯥꯏꯕ ꯌꯥꯏ꯫ ꯑꯃꯔꯣꯝꯗ ꯆꯍꯤ 2 ꯍꯦꯜꯂꯕ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯁ꯭ꯇꯦꯠ ꯑꯁꯤꯗ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯕꯗ ꯁꯔꯨꯛ ꯌꯥꯔꯤꯕ ꯊꯥꯗꯧ ꯐꯨꯔꯨꯞꯀꯤ ꯂꯨꯆꯤꯡꯕꯁꯤꯡꯅ ꯃꯩꯇꯩꯒꯤ CSOꯁꯤꯡꯒ ꯈꯟꯅ ꯅꯩꯅꯕꯒꯤ ꯊꯧꯔꯥꯡ ꯄꯥꯏꯈꯠꯄꯒꯤ ꯁꯔꯨꯛ ꯑꯃ ꯑꯣꯏꯅ ꯃꯅꯤꯄꯨꯔꯒꯤ ꯇꯝꯄꯥꯛꯀꯤ ꯂꯝꯗ ꯂꯥꯛꯂꯒ ꯃꯩꯇꯩꯒꯤ CSOꯁꯤꯡꯒ ꯃꯤꯍꯨꯠꯁꯤꯡꯒ ꯎꯅꯔꯛꯄ ꯍꯧꯔꯛꯄꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯊꯥꯗꯧ ꯐꯨꯔꯨꯞꯀꯤ ꯂꯨꯆꯤꯡꯕꯁꯤꯡꯕꯨ ꯐ꯭ꯔꯤ ꯃꯨꯚꯃꯦꯟꯠ ꯇꯧꯗꯨꯅ ꯇꯝꯄꯥꯛꯀꯤ ꯂꯝꯗ ꯅꯤꯡꯈꯥ ꯇꯝꯅ ꯆꯠꯄꯗ ꯑꯊꯤꯡꯕ ꯊꯝꯂꯤꯕꯒꯤ ꯃꯔꯝ ꯀꯔꯤꯒꯤꯅꯣ ꯍꯥꯏꯕꯒꯤ ꯋꯥꯍꯪ ꯍꯪꯂꯗꯨꯅ ꯊꯥꯗꯧ ꯐꯨꯔꯨꯞꯀꯤ ꯂꯨꯆꯤꯡꯕꯁꯤꯡꯅ ꯄꯦꯟꯗꯕ ꯐꯣꯡꯗꯣꯛꯅꯔꯛꯂꯤ꯫ ꯑꯁꯤꯒꯨꯝꯂꯕ ꯉꯁꯤꯒꯤ ꯏꯟꯗꯤꯌꯥ ꯂꯩꯉꯥꯛꯀꯤ ꯊꯧꯑꯣꯡꯁꯤꯡ ꯑꯁꯤꯅ ꯃꯔꯝ ꯑꯣꯏꯔꯒ ꯃꯅꯤꯄꯨꯔꯗ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯕꯗ ꯃꯇꯝ ꯊꯤꯟꯊꯍꯟꯅꯕꯒꯤ ꯑꯆꯧꯕ ꯃꯔꯝ ꯑꯣꯏꯍꯜꯂꯛꯀꯗ꯭ꯔꯥ ꯍꯥꯏꯕꯒꯤ ꯆꯤꯡꯅꯕ ꯀꯌꯥꯃꯨꯛ ꯂꯝꯗꯝ ꯑꯁꯤꯒꯤ ꯃꯤꯌꯥꯝꯅ ꯈꯟꯅꯕ ꯍꯧꯔꯛꯄꯒꯨꯝ ꯇꯧꯔꯛꯂꯤ꯫ ꯑꯗꯨꯕꯨ ꯍꯧꯈꯤꯕ ꯊꯧꯗꯣꯛ ꯀꯌꯥꯅ ꯃꯔꯝ ꯑꯣꯏꯔꯒ ꯃꯅꯤꯄꯨꯔꯗ ꯇꯪꯗꯨ ꯂꯩꯇꯥꯕ ꯍꯟꯖꯤꯜꯂꯛꯅꯕ ꯍꯣꯠꯅꯔꯛꯄꯗ ꯑꯄꯟꯕ ꯄꯤꯔꯤꯕꯁꯤꯡ ꯃꯁꯛ ꯈꯪꯅꯕꯒꯤ ꯆꯥꯡ ꯍꯦꯜꯂꯛꯂꯤꯕ ꯃꯈꯩ ꯀꯨꯀꯤꯁꯤꯡꯒꯤ ꯑꯔꯥꯟꯕ ꯊꯧꯑꯣꯡ ꯃꯁꯛ ꯈꯪꯕꯒꯤ ꯆꯥꯡꯁꯨ ꯍꯦꯜꯂꯛꯅꯕꯒꯤ ꯑꯆꯧꯕ ꯃꯔꯝ ꯑꯣꯏꯔꯛꯄ ꯌꯥꯏ꯫ ꯃꯔꯝꯗꯤ ꯑꯆꯨꯝꯕ ꯇꯧꯔꯤꯕꯁꯤꯡꯒꯤ ꯃꯆꯤꯟ ꯃꯦꯟꯕꯒꯤ ꯊꯧꯑꯣꯡ ꯆꯠꯊꯔꯤꯕ ꯑꯁꯤ ꯀꯅꯥꯅꯣ ꯍꯥꯏꯕꯗꯨ ꯂꯝꯗꯝ ꯑꯁꯤꯒꯤ ꯃꯤꯌꯥꯝꯅ ꯈꯪꯕ ꯍꯦꯜꯂꯤꯕ ꯃꯈꯩ ꯀꯨꯀꯤꯁꯤꯡꯒꯤ ꯑꯔꯥꯟꯕ ꯊꯧꯑꯣꯡꯒꯤ ꯄꯥꯟꯗꯝ ꯁꯨꯡꯐꯪ ꯐꯪꯂꯔꯣꯏ ꯍꯥꯏꯕꯁꯤꯃꯗꯤ ꯂꯥꯏꯅꯁꯨ ꯃꯤꯅꯁꯨ ꯏꯈꯪꯗ ꯈꯪꯅꯔꯕꯅꯤ꯫ ꯃꯔꯝꯗꯤ ꯑꯆꯨꯝꯕ ꯑꯃꯅ ꯑꯔꯥꯟꯕ 100ꯕꯨ ꯏꯔꯥꯏ ꯂꯥꯏꯅ ꯃꯥꯡꯍꯟꯕ ꯉꯝꯃꯤ ꯑꯃꯗꯤ ꯑꯔꯥꯟꯕ 100ꯅ ꯑꯆꯨꯝꯕ ꯑꯃ ꯃꯥꯡꯍꯟꯕ ꯉꯝꯗꯦ ꯍꯥꯏꯕꯁꯤꯃꯁꯨ ꯃꯥꯂꯦꯝꯒꯤ ꯃꯤꯌꯥꯝꯅ ꯃꯇꯝ ꯀꯌꯥꯒꯤ ꯃꯃꯥꯡꯗꯒꯤ ꯈꯪꯅꯗꯨꯅ ꯂꯥꯛꯂꯕꯅꯤ꯫ ꯑꯗꯨꯒ ꯍꯧꯈꯤꯕꯅ ꯍꯧꯈꯤꯕ ꯑꯣꯏꯔꯕꯁꯨ ꯆꯍꯤ 2 ꯍꯦꯜꯂꯕ ꯁ꯭ꯇꯦꯠ ꯑꯁꯤꯒꯤ ꯏꯔꯥꯡ ꯑꯁꯤ ꯂꯣꯏꯁꯤꯟꯅꯕ ꯍꯣꯠꯅꯕꯗ ꯉꯁꯤꯒꯤ ꯏꯟꯗꯤꯌꯥ ꯂꯩꯉꯥꯛꯀꯤ ꯊꯃꯣꯏ ꯁꯦꯡꯕꯒꯤ ꯄꯣꯔꯝ ꯌꯥꯠꯂꯒ ꯃꯅꯤꯄꯨꯔꯗ ꯈꯨꯟꯗꯥꯔꯤꯕ ꯌꯦꯜꯍꯧ ꯐꯨꯔꯨꯞꯁꯤꯡꯒꯤ ꯄꯦꯟꯅꯕ ꯊꯧꯔꯥꯡ ꯄꯥꯏꯈꯠꯂꯛꯄ ꯃꯇꯝꯗꯇ ꯁ꯭ꯇꯦꯠ ꯑꯁꯤꯗ ꯃꯍꯧꯁꯥꯒꯤ ꯐꯤꯕꯝ ꯍꯟꯖꯤꯜꯂꯛꯄꯗ ꯈꯨꯃꯥꯡ ꯆꯥꯎꯁꯤꯜꯂꯛꯀꯅꯤ ꯈꯜꯂꯤ꯫ ꯃꯔꯝ ꯑꯗꯨꯅ ꯉꯁꯤꯒꯤ ꯃꯅꯤꯄꯨꯔꯒꯤ ꯃꯤꯌꯥꯝ, ꯃꯔꯨꯑꯣꯏꯅ ꯂꯝꯗꯝ ꯑꯁꯤꯒꯤ ꯌꯦꯜꯍꯧ ꯐꯨꯔꯨꯞꯁꯤꯡꯒꯤ ꯑꯆꯨꯝꯕ ꯈꯣꯜꯂꯥꯎ ꯃꯌꯦꯛ ꯁꯦꯡꯅ ꯇꯥꯔꯕ ꯃꯇꯝꯗꯇ ꯁ꯭ꯇꯦꯠ ꯑꯁꯤꯗ ꯃꯍꯧꯁꯥꯒꯤ ꯐꯤꯕꯝꯗ ꯍꯟꯖꯤꯜꯂꯛꯄꯗ ꯈꯨꯃꯥꯡ ꯆꯥꯎꯁꯤꯟꯒꯅꯤ ꯍꯥꯏꯅ ꯂꯝꯗꯝ ꯑꯁꯤꯒꯤ ꯃꯥꯏꯀꯩ ꯀꯌꯥꯗꯒꯤ ꯃꯤꯌꯥꯝꯅ ꯉꯥꯡꯅꯔꯛꯂꯤꯕꯁꯤꯡ ꯑꯁꯤ ꯉꯁꯤꯒꯤ ꯏꯟꯗꯤꯌꯥ ꯂꯩꯉꯥꯛꯅ ꯈꯪꯁꯤꯟꯅꯗ꯭ꯔꯤꯕ ꯃꯈꯩ ꯃꯅꯤꯄꯨꯔꯗ ꯃꯍꯧꯁꯥꯒꯤ ꯐꯤꯕꯝꯗ ꯍꯟꯖꯤꯜꯂꯛꯄꯗ ꯃꯇꯝ ꯆꯪꯈꯤꯒꯅꯤ ꯈꯜꯂꯤ ꯍꯥꯏꯅ ꯊꯝꯂꯛꯂꯤ꯫